ꯀꯥꯡꯂꯨꯞ ꯃꯁꯦꯟ ꯈꯠꯅꯍꯟꯅꯕꯒꯤ ꯃꯃꯤꯡꯗ ꯃꯅꯤꯄꯨꯔꯕꯨ ꯃꯆꯦꯠ ꯃꯆꯦꯠ ꯊꯨꯒꯥꯏꯕ ꯍꯥꯏꯕꯁꯦ ꯑꯩꯈꯣꯏ ꯏꯃꯥꯡꯗ ꯇꯥꯗꯨꯅ ꯂꯩꯔꯕ ꯋꯥꯐꯝ ꯑꯃꯅꯤ ꯉꯁꯤ꯫ ꯂꯩꯉꯥꯛ ꯌꯥꯎꯕ ꯊꯕꯛꯅꯤ ꯍꯥꯏꯕꯁꯦ ꯃꯌꯥꯝꯅ ꯀꯥꯎꯕꯤꯒꯅꯨ꯫ ꯃꯃꯥꯡꯒꯤ ꯏꯂꯦꯛꯁꯟꯗ ꯀꯨꯀꯤꯒꯤ ꯁꯨꯗ ꯂꯩꯕ ꯀꯥꯡꯕꯨꯁꯤꯡꯅ BJPꯗ ꯁꯄꯣꯔꯠ ꯇꯧꯏ ꯍꯥꯏꯗꯨꯅ ꯏꯕꯁꯦ ꯄꯣꯛꯅꯐꯝ ꯈꯪꯗꯦ, ꯁꯉꯥꯏ ꯈꯪꯗꯦ, ꯏꯗꯨꯅ ꯂꯩꯈ꯭ꯔꯕ ꯋꯥꯐꯝꯅꯤ, ꯄꯥꯎꯅꯤ꯫ ꯃꯗꯨꯒꯤ ꯃꯊꯛꯇ NPFꯅ ꯚꯣꯠ ꯇꯧꯔꯤꯉꯩꯗꯁꯨ ꯃꯈꯣꯏꯒꯤ MLAꯁꯤꯡꯁꯦ ꯀꯨꯀꯤꯒꯤ ꯀꯩꯅꯣꯁꯤꯡꯁꯤꯅ ꯌꯥꯗꯗꯅ ꯚꯣꯠ ꯇꯧꯕ ꯉꯝꯗ꯭ꯔꯦ ꯍꯥꯏꯗꯅ ꯀꯝꯄ꯭ꯂꯦꯟ ꯇꯧꯕꯒꯤ ꯄꯥꯎꯁꯨ ꯃꯅꯤꯄꯨꯔꯒꯤ ꯄꯥꯎꯆꯦꯁꯤꯡꯗ ꯌꯥꯎꯔꯤꯕꯅꯤ꯫ ꯃꯇꯝꯗꯨꯗ ꯄꯥꯎ ꯑꯣꯏꯅ ꯌꯥꯎꯈꯤꯕꯗꯣ ꯍꯟꯗꯛꯀꯤ ꯏꯔꯥꯡ ꯊꯣꯛꯂꯤꯉꯩꯗ UKLFꯀꯤ ꯃꯀꯣꯛ ꯊꯣꯡꯕꯗꯨꯅ ꯑꯃꯤꯠ ꯁꯥꯍꯗ ꯑꯦꯐꯤꯗꯦꯚꯤꯠ ꯑꯣꯏꯅ ꯀꯣꯔꯠꯇ ꯄꯤꯕ ꯆꯦꯗꯨꯁꯨ ꯅꯈꯣꯏꯅ ꯑꯩꯈꯣꯏꯒꯤ ꯄꯥꯟꯗꯝ ꯁꯦꯄꯔꯦꯠ ꯑꯦꯗꯃꯤꯅꯤꯁꯇ꯭ꯔꯦꯁꯟ ꯄꯤꯅꯤ ꯍꯥꯏꯔꯒ ꯅꯣꯏꯗ ꯚꯣꯠ ꯃꯇꯦꯡ ꯄꯥꯡꯈꯤꯕꯅꯤ, ꯅꯣꯏꯅ ꯇꯧꯔꯛꯇ꯭ꯔꯗꯤ ꯇꯣꯛꯑꯅꯤ ꯍꯥꯏꯅ ꯃꯌꯥꯝ ꯇꯥꯕꯤꯍꯧꯏꯀꯣ ꯑꯗꯨꯒꯤꯗꯣ꯫ ꯍꯥꯟꯅ ꯐꯨꯝꯃꯒ ꯂꯩꯔꯝꯕꯗꯣ ꯊꯣꯛꯂꯛꯑꯕꯅꯤ꯫ ꯃꯁꯦ ꯂꯩꯉꯥꯛ ꯌꯥꯎꯋꯦꯁꯦ ꯀꯥꯎꯕꯤꯒꯅꯨ꯫ ꯀꯔꯤꯒꯤꯅꯣꯗ ꯚꯥꯔꯠꯇ ꯑꯁꯨꯛ ꯊꯤ ꯊꯤꯅ ꯈꯠꯅꯈꯤꯕ ꯀꯥꯡꯂꯨꯞꯀꯤꯁꯦ ꯇꯥꯏꯁꯤꯟꯅꯕ ꯂꯥꯛꯁꯤꯟꯕꯁꯦ ꯄꯨꯡ 1-2ꯒꯤ ꯋꯥ ꯅꯠꯇ꯭ꯔꯒ ꯅꯨꯃꯤꯠ ꯅꯤꯅꯤ ꯍꯨꯝꯅꯤ, ꯌꯥꯝꯃꯕꯗ ꯆꯌꯣꯜ ꯑꯃꯅꯤꯗ ꯂꯣꯏꯁꯤꯟꯕ ꯉꯥꯛꯇꯅꯤ꯫ ꯗꯤꯜꯂꯤꯒꯤ ꯗꯤꯁꯇ꯭ꯔꯤꯛ ꯑꯃꯒꯨꯝꯅ ꯂꯩꯔꯤꯕ ꯄꯤꯛꯈ꯭ꯔꯕ ꯗꯤꯁꯇ꯭ꯔꯤꯛ ꯑꯃꯒꯤ ꯄꯣꯄꯨꯂꯦꯁꯟꯒ ꯃꯥꯟꯅꯕ, ꯃꯤꯌꯥꯝꯒ ꯃꯥꯟꯅꯕ ꯃꯅꯤꯄꯨꯔꯗ ꯚꯥꯔꯠꯀꯤ ꯃꯄꯥꯡꯒꯜ ꯀꯜꯂꯕ ꯑꯃꯅ ꯊꯤꯡꯖꯤꯟꯕ ꯉꯝꯗꯦ, ꯂꯦꯞꯍꯟꯕ ꯉꯝꯗꯦ ꯍꯥꯏꯁꯦ, ꯃꯁꯦ ꯏꯁꯦꯡ ꯁꯦꯡꯅ ꯇꯥꯛꯂꯕ ꯋꯥꯐꯝꯅꯤ꯫ ꯃꯈꯣꯏ ꯉꯝꯗꯕ ꯅꯠꯇꯦ, ꯊꯤꯡꯖꯤꯜꯂꯣꯏꯅ ꯊꯤꯡꯖꯤꯟꯗ꯭ꯔꯤꯕꯅꯤ꯫ ꯂꯩꯉꯥꯛ ꯌꯥꯎꯋꯦꯁꯦ ꯀꯗꯥꯏꯗ ꯈꯪꯒꯦ ꯌꯦꯡꯕꯤꯌꯨ꯫ ꯉꯁꯥꯏ ꯁꯦꯄꯔꯦꯠ ꯑꯦꯗꯃꯤꯅꯤꯁꯇ꯭ꯔꯦꯁꯟ ꯇꯥꯅꯕ ꯍꯣꯠꯅꯕꯗ ꯃꯩꯇꯩꯁꯤꯡꯗꯨꯕꯨ ꯀꯨꯀꯤꯒꯤ ꯃꯐꯝꯗꯒꯤ ꯂꯣꯏꯅ ꯊꯥꯡꯗꯣꯛꯂꯒ ꯄꯨꯂꯤꯁꯁꯨ ꯂꯩ ꯂꯩꯅ, DCꯁꯨ ꯂꯩꯅ, ꯑꯥꯔꯃꯤꯁꯨ ꯂꯩꯅ ꯑꯃꯨꯛ ꯍꯟꯅ ꯍꯟꯖꯤꯟꯅꯗꯕ ꯌꯥꯗꯅꯕꯒꯤ ꯃꯑꯣꯡꯗ ꯃꯩꯇꯩ ꯇꯥꯔꯝꯃꯤ ꯍꯥꯏꯕꯒꯤ ꯃꯃꯤ ꯑꯃꯠꯇ ꯂꯩꯇꯅꯕꯒꯤ ꯃꯑꯣꯡꯗ ꯇꯛꯈꯥꯏꯔꯒ ꯕꯨꯜꯗꯣꯖꯔ ꯑꯣꯏꯔꯒ ꯇꯞꯅ ꯇꯞꯅ ꯇꯧꯔꯤꯕꯁꯦ ꯂꯩꯉꯥꯛ ꯌꯥꯎꯗꯨꯅ ꯇꯧꯔꯤꯕꯅꯤ ꯍꯥꯏꯕꯒꯤ ꯃꯇꯤꯛ ꯆꯥꯕ ꯈꯨꯗꯝꯅꯤ꯫ ꯃꯅꯤꯄꯨꯔꯕꯨ ꯊꯨꯒꯥꯏꯒꯦ ꯍꯥꯏꯕꯁꯦ ꯑꯃꯨꯛꯇꯗ ꯄꯨꯂꯞ ꯀꯧꯔꯒ ꯀꯨꯀꯤ MLA ꯈꯪꯗꯦ, ꯃꯣꯗꯤ ꯀꯧꯕ ꯄ꯭ꯔꯥꯏꯝ ꯃꯤꯅꯤꯁꯇꯔꯁꯤꯅ ꯉꯝꯗꯕ ꯅꯠꯇꯦ꯫ ꯀꯧꯔꯒ ꯅꯣꯏ ꯁꯤꯗ ꯐꯝꯃꯨ, ꯑꯩꯒꯤ ꯂꯩꯄꯥꯛ ꯄ꯭ꯔꯖꯥ ꯋꯥꯔꯦ, ꯅꯣꯏ ꯇꯧꯔꯤꯁꯦ ꯀꯔꯤꯅꯣ ꯍꯥꯏꯅ ꯅꯝꯕꯒꯤ ꯃꯍꯨꯠꯇ ꯃꯥꯅ ꯍꯣꯝ ꯃꯤꯅꯤꯁꯇ꯭ꯔꯤꯗ ꯊꯥꯗꯣꯛꯑꯒ ꯀꯨꯀꯤꯒꯤ MLA ꯑꯃꯨꯛ ꯀꯧ, ꯅꯥꯒꯥ ꯑꯃꯨꯛ ꯀꯧ ꯇꯧꯔꯒ ꯃꯩꯇꯩꯒꯤ ꯔꯤꯄ꯭ꯔꯖꯦꯟꯇꯦꯇꯤꯚ ꯚꯦꯂꯤꯗꯩ ꯀꯥꯈꯤꯁꯅꯨ ꯃꯆꯤꯟ ꯑꯃꯠꯇ ꯃꯦꯜꯂꯒ ꯇꯨꯃꯤꯟꯅ ꯂꯩꯍꯟꯗ꯭ꯔꯤꯕꯁꯦ ꯃꯈꯣꯏ ꯌꯥꯎꯔꯦ ꯍꯥꯏꯕꯗꯨꯒꯤ ꯑꯅꯧꯕ ꯑꯃꯁꯨ ꯁꯥꯈꯤ ꯑꯃꯁꯨ ꯄꯤꯔꯤꯕꯅꯤ꯫ ꯃꯔꯝ ꯑꯗꯨꯅꯅꯤ ꯃꯥꯅ ꯋꯥ ꯑꯃꯠꯇ ꯉꯥꯡꯗ꯭ꯔꯤꯕꯗꯣ ꯉꯁꯤ ꯐꯥꯎꯕ꯫